ꯃꯔꯛꯀꯤ ꯃꯤꯈꯜꯒ ꯃꯔꯤ ꯂꯩꯅꯅ ꯊꯧꯕꯥꯜ ꯄꯨꯂꯤꯁꯀꯤ SPꯅ ꯂꯨꯆꯤꯡꯕ ꯇꯤꯝ ꯑꯃꯅ ꯊꯤꯍꯨꯝꯕꯒꯤ ꯊꯕꯛ ꯆꯠꯊꯕꯗ ꯅꯣꯡꯃꯩ ꯇꯔꯨꯛ ꯐꯥꯔꯦ꯫ ꯊꯧꯕꯥꯜ ꯄꯨꯂꯤꯁꯀꯤ ꯇꯤꯝ ꯑꯃꯅ ꯂꯤꯂꯣꯡ ꯇꯨꯔꯦꯜ ꯑꯍꯦꯟꯕꯤꯒꯤ ꯗꯥꯔꯨꯝ ꯎꯂꯨꯝ ꯃꯅꯤꯡ ꯑꯃꯁꯨꯡ ꯑꯋꯥꯡ ꯃꯐꯝꯒꯤ ꯌꯨꯝ 60ꯔꯣꯝ ꯊꯤꯍꯨꯝꯕꯒꯤ ꯊꯕꯛ ꯆꯠꯊꯈꯤ꯫ ꯊꯤꯍꯨꯝꯕꯒꯤ ꯊꯕꯛ ꯆꯠꯊꯕ ꯑꯗꯨꯗ ꯃꯤꯑꯣꯏ 160ꯔꯣꯝ ꯃꯁꯥꯒꯤ ꯁꯛꯇꯥꯛ ꯆꯦꯛ ꯌꯥꯎꯕ꯭ꯔꯥ ꯍꯥꯏꯅ ꯚꯦꯔꯤꯐꯤꯀꯦꯁꯟ ꯆꯠꯊꯈꯤ꯫ ꯉꯁꯤꯒꯤ ꯊꯤꯍꯨꯝꯕꯒꯤ ꯆꯠꯊꯕꯗꯨꯗ DBBL ꯑꯍꯨꯝ, SBBL ꯑꯅꯤꯒ ꯂꯣꯏꯅꯅ ꯀꯥꯔꯇ꯭ꯔꯤꯖ ꯑꯃ, NPB pistol .20ꯒꯤ ꯑꯃꯒ ꯄꯨꯟꯅ ꯅꯣꯡꯃꯩ ꯇꯔꯨꯛ ꯐꯥꯒꯠꯄ ꯉꯝꯈꯤ꯫ ꯉꯁꯤ ꯑꯌꯨꯛ ꯄꯨꯡ 4ꯒ ꯃꯤꯅꯤꯠ 45ꯗꯒꯤꯅ ꯑꯌꯨꯛꯀꯤ ꯄꯨꯡ 7:30 ꯐꯥꯎꯕ ꯊꯤꯕ ꯍꯨꯝꯕꯒꯤ ꯊꯕꯛ ꯆꯠꯊꯕ ꯑꯗꯨꯗ ꯃꯤꯐꯥ ꯃꯤꯄꯨꯟꯗꯤ ꯑꯃꯠꯇ ꯌꯥꯎꯈꯤꯗꯦ꯫ ꯊꯤ ꯍꯨꯝꯕꯒꯤ ꯊꯕꯛ ꯆꯠꯊꯕ ꯑꯗꯨꯗ ꯊꯧꯕꯥꯜ ꯗꯤꯁꯇ꯭ꯔꯤꯛꯀꯤ ꯄꯨꯂꯤꯁꯀꯤ SP ꯏꯕꯣꯝꯆꯥꯅ ꯄꯥꯎꯃꯤꯁꯤꯡꯗ ꯐꯣꯡꯗꯣꯛꯈꯤꯕꯗ, ꯂꯥꯏꯁꯦꯟꯁ ꯒꯟꯁ ꯅꯣꯡꯃꯩ ꯄꯤꯈꯠꯂꯛꯇꯕꯁꯤꯡ ꯄꯤꯈꯠꯂꯛꯎ, ꯍꯧꯖꯤꯛ ꯐꯥꯎꯕꯗ ꯅꯣꯡꯃꯩ ꯄꯤꯈꯠꯂꯛꯇꯕ ꯈꯔ ꯌꯥꯎꯔꯤ, ꯃꯗꯨ ꯄꯦꯅꯥꯜꯇꯤ ꯐꯪꯅꯤꯡꯉꯥꯏ ꯑꯣꯏ ꯍꯥꯏꯈꯤ꯫ ꯐ꯭ꯂꯥꯏꯠ ꯑꯃꯗ ꯅꯨꯄꯤ ꯑꯃꯅ ꯑꯉꯥꯡ ꯎꯅꯈ꯭ꯔꯦ꯫ ꯏꯟꯗꯤꯒꯣꯒꯤ ꯑꯣꯐꯤꯁꯤꯌꯦꯜꯁꯤꯡꯅ ꯐꯣꯡꯗꯣꯔꯛꯄꯒꯤ ꯃꯇꯨꯡ ꯏꯟꯅ, ꯅꯨꯄꯤ ꯑꯁꯤꯅ ꯇꯣꯡꯂꯛꯈꯤꯕ ꯐ꯭ꯂꯥꯏꯠ 6E 122 ꯑꯁꯤ ꯗꯤꯜꯂꯤꯗꯒꯤ ꯕꯦꯡꯒꯂꯨꯔꯨ ꯇꯝꯅ ꯄꯥꯏꯈꯤꯕꯅꯤ ꯍꯥꯏꯔꯤ꯫ ꯕꯦꯡꯒꯂꯨꯔꯨ ꯑꯦꯌꯥꯔꯄꯣꯔꯠꯇ ꯉꯔꯥꯡ ꯅꯨꯃꯤꯗꯥꯡ ꯄꯨꯡ 7ꯀ ꯃꯤꯅꯤꯠ 40ꯔꯣꯝ ꯇꯥꯕꯗ ꯇꯥꯈꯤꯕ ꯐ꯭ꯂꯥꯏꯠ ꯑꯁꯤꯒꯤ ꯃꯅꯨꯡꯗ ꯃꯃꯥ ꯑꯗꯨꯅ ꯑꯉꯥꯡ ꯎꯅꯗꯨꯅ ꯅꯨꯄꯥ ꯃꯆꯥ ꯑꯃ ꯐꯪꯖꯈꯤ꯫ ꯍꯧꯖꯤꯛ ꯃꯃꯥ ꯑꯃꯗꯤ ꯃꯆꯥꯒꯤ ꯐꯤꯕꯝ ꯐꯅ ꯂꯩꯔꯦ, ꯂꯣꯏꯅꯅ ꯅꯨꯄꯤ ꯑꯁꯤꯒꯤ ꯈ꯭ꯋꯥꯏꯗꯒꯤ ꯂꯨꯔꯕ ꯇꯥꯟꯖꯥ ꯑꯁꯤꯗ ꯁꯣꯏꯗ ꯉꯥꯝꯗꯅ ꯑꯉꯥꯡ ꯎꯅꯕꯗ ꯊꯋꯥꯏ ꯌꯥꯎꯅ ꯃꯇꯦꯡ ꯄꯥꯡꯈꯤꯕ ꯐ꯭ꯂꯥꯏꯠ ꯑꯗꯨꯒꯤ ꯀ꯭ꯔꯤꯎ ꯃꯦꯝꯕꯔꯁꯤꯡ ꯃꯥꯏꯀꯩ ꯀꯌꯥꯗꯒꯤ ꯊꯥꯒꯠꯄ ꯐꯣꯡꯗꯣꯔꯛꯂꯤ꯫ ꯀꯨꯀꯤ CSOꯁꯤꯡꯅ ꯆꯠꯊꯈꯤꯕ ꯕ꯭ꯂꯣꯀꯦꯠꯀꯤ ꯃꯥꯌꯣꯛꯇ ꯀꯥꯎꯟꯇꯔ ꯕ꯭ꯂꯣꯀꯦꯠ ꯆꯠꯊꯈ꯭ꯔꯦ꯫ ꯀꯨꯀꯤ CSOꯁꯤꯡꯅ ꯍꯧꯈꯤꯕ ꯑꯣꯛꯇꯣꯕꯔ 5ꯗꯒꯤ ꯍꯧꯗꯨꯅ ꯇꯥꯡ 10 ꯐꯥꯎꯕ ꯀꯧꯈꯤꯕ ꯕ꯭ꯂꯣꯀꯦꯠꯀꯤ ꯃꯥꯌꯣꯛꯇ ꯅꯦꯁꯅꯦꯜ ꯁ꯭ꯄꯣꯔꯠ ꯌꯨꯅꯤꯚꯔꯁꯤꯇꯤ ꯍꯔꯥꯎꯊꯦꯟ ꯄ꯭ꯔꯣꯇꯦꯛꯁꯟ ꯀꯃꯤꯇꯤ ꯀꯥꯎꯟꯇꯔ ꯕ꯭ꯂꯣꯀꯦꯠ ꯉꯁꯤ ꯑꯌꯨꯛꯇꯒꯤ ꯍꯧꯈ꯭ꯔꯦ꯫ ꯃꯐꯝ ꯀꯌꯥꯗ ꯂꯝꯕꯤ ꯊꯤꯡꯕꯒꯤ ꯈꯣꯡꯖꯪ ꯆꯪꯁꯤꯟꯈ꯭ꯔꯦ꯫ ꯍꯧꯖꯤꯛ ꯀꯧꯇ꯭ꯔꯨꯛꯇ ꯁꯥꯔꯤꯕ ꯅꯦꯁꯅꯦꯜ ꯁ꯭ꯄꯣꯔꯠ ꯌꯨꯅꯤꯚꯔꯁꯤꯇꯤ ꯂꯝꯒꯤ ꯃꯇꯥꯡꯗ ꯆꯌꯦꯠꯅꯕ ꯑꯃ ꯂꯩꯔꯤꯕ ꯑꯁꯤ ꯗꯤꯁꯇ꯭ꯔꯤꯛ ꯑꯦꯗꯃꯤꯅꯤꯁꯇ꯭ꯔꯦꯁꯟ ꯀꯥꯡꯄꯣꯛꯄꯤ ꯑꯃꯗꯤ ꯀꯨꯀꯤꯒꯤ ꯇꯣꯉꯥꯟ ꯇꯣꯉꯥꯟꯕ COCꯁꯤꯡꯅ ꯇꯥꯟꯅꯔꯝꯗꯅ ꯗꯤꯃꯥꯔꯀꯦꯁꯟ ꯆꯠꯊꯈꯤ ꯍꯥꯏꯕꯒꯤ ꯋꯥꯍꯧꯗ ꯀꯧꯈꯤꯕ ꯕꯟꯒꯤ ꯃꯥꯌꯣꯛꯇ ꯀꯧꯇ꯭ꯔꯨꯛ, ꯀꯥꯟꯇꯣ, ꯁꯥꯕꯟ, ꯆꯤꯔꯥꯡ, ꯁꯦꯟꯖꯝ ꯈꯨꯅꯧ, ꯁꯦꯛꯃꯥꯏ ꯕꯖꯥꯔ ꯑꯃꯗꯤ ꯈꯨꯔꯈꯨꯜ ꯂꯝꯈꯥꯏꯅꯆꯤꯡꯕ ꯃꯐꯝꯁꯤꯡꯗ ꯂꯝꯕꯤ ꯊꯤꯡꯕꯒꯤ ꯊꯕꯛ ꯈꯣꯡꯖꯪ ꯆꯪꯁꯤꯟꯕ ꯍꯧꯈ꯭ꯔꯦ꯫ ꯉꯁꯤ ꯑꯌꯨꯛ ꯑꯉꯟꯕꯗꯒꯤ ꯍꯧꯅ ꯍꯥꯏꯔꯤꯕ ꯃꯐꯝꯁꯤꯡ ꯑꯁꯤꯗ ꯄ꯭ꯔꯖꯥ ꯃꯤꯌꯥꯝ ꯊꯣꯛꯂꯛꯇꯨꯅ ꯂꯝꯕꯤ ꯇꯪꯈꯥꯏ, ꯎ ꯋꯥ ꯐꯩꯖꯤꯟꯕ, ꯏꯂꯦꯛꯇ꯭ꯔꯤꯛ ꯄꯣꯁ ꯐꯩꯖꯤꯟꯕ ꯑꯃꯗꯤ ꯂꯝꯕꯤ ꯑꯆꯠ ꯑꯋꯣꯡ ꯇꯧꯕꯁꯤꯡ ꯊꯤꯡꯈꯤ꯫ ꯑꯌꯨꯛꯀꯤ ꯄꯨꯡ 9 ꯈꯔ ꯍꯦꯜꯂꯛꯄ ꯑꯗꯨꯋꯥꯏꯗ ꯈꯨꯔꯈꯨꯜꯒꯤ ꯂꯝꯈꯥꯏꯗ ꯈꯣꯡꯖꯪ ꯆꯪꯁꯤꯜꯂꯝꯕ ꯈꯣꯏꯁꯥꯎꯅꯔꯕ ꯃꯤꯌꯥꯝꯅ ꯀꯦꯟꯗ꯭ꯔ ꯑꯁꯤꯒꯤ MLA ꯍꯩꯈꯥꯝ ꯗꯤꯡꯒꯣꯒꯤ ꯃꯌꯨꯝꯗ ꯊꯣꯝꯖꯤꯟꯗꯨꯅ ꯈꯣꯜꯂꯥꯎ ꯀꯌꯥ ꯂꯥꯎꯈꯤ꯫ ꯃꯇꯨꯡꯗ ꯃꯅꯤꯄꯨꯔ ꯄꯨꯂꯤꯁꯀꯤ IG K Jayanta, DIG ꯊꯦꯝꯊꯤꯡ ꯉꯥꯡꯁꯥꯡ, ꯏꯝꯐꯥꯜ ꯋꯦꯁꯀꯤ SP ꯃꯦꯘꯆꯟꯗ꯭ꯔꯅ ꯃꯀꯣꯛ ꯊꯣꯡꯕ ꯑꯣꯐꯤꯁꯤꯌꯦꯜ ꯀꯌꯥ ꯆꯪꯁꯤꯟꯗꯨꯅ ꯏꯔꯥꯡ ꯑꯗꯨ ꯀꯟꯇ꯭ꯔꯣꯜ ꯇꯧꯅꯕ ꯍꯣꯠꯅꯈꯤ꯫ ꯑꯗꯨꯃꯛꯄꯨ ꯏꯔꯥꯡ ꯑꯗꯨ ꯍꯦꯟꯅ ꯀꯟꯁꯤꯜꯂꯛꯄꯗꯒꯤ ꯃꯤꯌꯥꯝꯒꯤ ꯑꯁꯥꯎꯕ ꯑꯗꯨ ꯀꯟꯇ꯭ꯔꯣꯜ ꯇꯧꯕ ꯉꯝꯂꯛꯇꯕꯗꯒꯤ ꯀꯦꯟꯗ꯭ꯔꯒꯤ MLA ꯗꯤꯡꯒꯣ ꯃꯁꯥꯃꯛ ꯌꯥꯎꯅ ꯃꯤꯍꯨꯠ ꯈꯔꯒ ꯂꯣꯏꯅꯅ CMꯒ ꯋꯥꯔꯤ ꯁꯥꯟꯅꯅꯕꯒꯤꯗꯃꯛꯇ CM ꯇꯝꯅ ꯆꯠꯈꯤ꯫ ꯏꯖꯠ ꯃꯥꯡꯍꯟꯕꯗ ꯆꯦꯟꯅꯕꯁꯤꯡ ꯕꯦꯜꯗ ꯊꯥꯗꯣꯛꯄ ꯌꯥꯔꯣꯏ ꯍꯥꯏꯅ ꯆꯩꯔꯥꯛ ꯄꯣꯠ ꯈꯣꯝꯖꯤꯟꯗꯨꯅ ꯄ꯭ꯔꯣꯇꯦꯁ ꯇꯧꯈ꯭ꯔꯦ꯫ ꯍꯧꯈꯤꯕ ꯁꯦꯞꯇꯦꯝꯕꯔ 1ꯗ ꯃꯌꯥꯡ ꯏꯝꯐꯥꯜ ꯕꯦꯡꯒꯨꯜ ꯆꯍꯤ 14ꯒꯤ ꯅꯨꯄꯤ ꯃꯆꯥ ꯑꯃꯕꯨ ꯏꯖꯠ ꯃꯥꯡꯍꯜꯂꯕ ꯃꯇꯨꯡꯗ ꯁꯤꯔꯦ ꯍꯥꯏꯅ ꯍꯨꯟꯗꯣꯛꯂꯝꯕꯒꯤꯗꯃꯛ ꯂꯥꯏꯀꯟꯅꯕ ꯉꯝꯗꯅ ꯂꯩꯈꯤꯗꯕ ꯑꯗꯨꯗ ꯆꯦꯟꯅꯕ ꯄꯨꯂꯤꯁꯅ ꯐꯥꯈꯤꯕ ꯃꯤꯑꯣꯏ ꯑꯍꯨꯝ ꯕꯦꯜꯗ ꯊꯥꯗꯣꯛꯄ ꯌꯥꯔꯣꯏ ꯍꯥꯏꯅ ꯉꯁꯤ JACꯒꯤ ꯃꯤꯑꯣꯏꯁꯤꯡꯅ ꯆꯩꯔꯥꯛ ꯄꯣꯠ ꯈꯣꯝꯖꯤꯟꯕ ꯃꯇꯨꯡꯗ ꯐ꯭ꯂꯥꯏ ꯑꯣꯚꯔ ꯕ꯭ꯔꯤꯖꯀꯤ ꯃꯈꯥꯗ ꯄ꯭ꯔꯣꯇꯦꯁ ꯇꯧꯈ꯭ꯔꯦ꯫ ꯄ꯭ꯔꯣꯇꯦꯁꯇ ꯁꯔꯨꯛ ꯌꯥꯈꯤꯕꯁꯤꯡꯅ "Hang the rapist", "rapist ꯁꯤꯕꯒꯤ ꯆꯩꯔꯥꯛ ꯄꯤꯌꯨ", "ꯔꯦꯄꯤꯁꯁꯤꯡ ꯕꯦꯜꯗ ꯊꯥꯗꯣꯛꯄ ꯌꯥꯔꯣꯏ" ꯍꯥꯏꯅ ꯄ꯭ꯂꯦꯀꯥꯔꯗ ꯏꯗꯨꯅ ꯄꯥꯏꯈꯤ꯫ ꯃꯅꯤꯄꯨꯔꯗ ꯀꯣꯚꯤꯗ-19ꯅ ꯁꯤꯈꯤꯕ ꯃꯤꯒꯤ ꯃꯁꯤꯡ 83 ꯁꯨꯈ꯭ꯔꯦ꯫ ꯄꯨꯡ 24ꯒꯤ ꯃꯅꯨꯡꯗ ꯃꯤꯑꯣꯏ 190 ꯀꯣꯚꯤꯗ ꯄꯣꯖꯤꯇꯤꯚ ꯀꯟꯐꯥꯔꯝ ꯑꯣꯏꯔꯦ, ꯑꯗꯨꯒ ꯃꯤꯑꯣꯏ 115ꯅ ꯗꯤꯁꯆꯥꯔꯖ ꯇꯧꯈ꯭ꯔꯦ꯫ ꯍꯌꯦꯡ ꯑꯣꯛꯇꯣꯕꯔꯒꯤ ꯇꯥꯡ 10ꯒꯤ ꯔꯥꯁꯤꯐꯣꯜ꯫ ꯃꯦꯁ, ꯄꯨꯛꯅꯤꯡ ꯋꯥꯈꯜ ꯅꯨꯡꯉꯥꯏꯇꯦ꯫ ꯕ꯭ꯔꯤꯁ, ꯀꯌꯥ ꯐꯕ ꯌꯧꯗꯦ꯫ ꯃꯤꯊꯨꯟ, ꯑꯐꯕ, ꯅꯨꯡꯉꯥꯏꯕ, ꯍꯔꯥꯎ ꯇꯌꯥꯝꯕ ꯑꯣꯏ꯫ ꯀꯔꯀꯠ, ꯑꯐꯕ ꯑꯣꯏ꯫ ꯁꯤꯡꯍ, ꯆꯥꯗꯤꯡ ꯇꯧꯏ, ꯁꯦꯜ ꯆꯠꯂꯤ꯫ ꯀꯩꯅ꯭ꯌꯥ, ꯑꯐꯕ ꯑꯣꯏ꯫ ꯇꯨꯂꯥ, ꯑꯐꯕ ꯑꯣꯏ꯫ ꯕ꯭ꯔꯤꯁ, ꯑꯣꯏꯖ ꯑꯣꯏꯊꯛ ꯀꯥꯟꯅꯕ, ꯑꯐꯕ ꯑꯣꯏ꯫ ꯙꯅꯨ, ꯑꯐꯕ, ꯅꯨꯡꯉꯥꯏꯕ, ꯍꯔꯥꯎꯕ ꯇꯌꯥꯝꯕ ꯑꯣꯏ꯫ ꯃꯀꯔ, ꯀꯌꯥ ꯐꯕ ꯌꯧꯗꯦ꯫ ꯀꯨꯝꯚ, ꯋꯥꯈꯜ ꯂꯧꯁꯤꯡ ꯊꯣꯛꯇꯦ꯫ ꯃꯤꯅꯥ, ꯆꯔꯥꯡꯅꯩ꯫ ꯉꯁꯤꯒꯤꯗꯤ ꯄꯥꯎꯆꯦꯁꯤꯡꯒꯤ ꯃꯐꯝ ꯑꯣꯏꯕ ꯄꯥꯎ ꯃꯌꯥꯝꯗ ꯄꯥꯎꯗꯝꯖꯕ ꯂꯣꯏꯖꯔꯦ꯫ ꯌꯦꯡꯕꯤꯔꯤꯕ ꯃꯤꯄꯨꯝ ꯈꯨꯗꯤꯡꯃꯛꯄꯨ ꯊꯥꯒꯠꯄ ꯐꯣꯡꯗꯣꯛꯆꯔꯤ ꯑꯃꯗꯤ ꯆꯦꯅꯦꯜ ꯑꯁꯤꯕꯨ ꯁꯕꯁꯀ꯭ꯔꯥꯏꯕ ꯑꯃꯗꯤ ꯂꯥꯏꯛ ꯇꯧꯕꯤꯗꯨꯅ ꯁꯄꯣꯔꯠ ꯇꯧꯕꯤꯌꯨ ꯍꯥꯏꯖꯔꯤ꯫